ꯏꯃꯦꯖ ꯄꯥꯎꯗꯝ ꯃꯤꯠꯌꯦꯡ ꯇꯥꯕꯤꯔꯤꯕꯁꯤꯡꯕꯨ ꯑꯍꯥꯟꯕꯃꯛꯇꯗ ꯕꯤꯅꯤꯇꯥꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯄꯥꯎꯗꯝ ꯑꯁꯤꯒꯤ ꯃꯔꯨꯑꯣꯏꯕ ꯄꯥꯎ ꯊꯝꯖꯔꯤ꯫ ꯐꯣꯔꯦꯁ ꯃꯤꯅꯤꯁꯇꯔ ꯇꯤ.ꯑꯥꯏ. ꯁ꯭ꯌꯥꯝꯀꯨꯃꯥꯔ ꯑꯦꯝ.ꯑꯦꯜ.ꯑꯦ. ꯐꯝꯗꯒꯤ ꯔꯤꯖꯥꯏꯟ ꯇꯧꯕꯒꯤ ꯆꯦꯔꯣꯜ ꯁ꯭ꯄꯤꯀꯔꯗ ꯄꯤꯁꯤꯟꯈ꯭ꯔꯦ꯫ ꯃꯅꯤꯄꯨꯔꯒꯤ ꯆꯤꯐ ꯃꯤꯅꯤꯁꯇꯔ ꯑꯦꯟ. ꯕꯤꯔꯦꯟꯅ ꯃꯤꯌꯥꯝꯗ ꯀꯣꯚꯤꯗ-19 ꯊꯦꯡꯅꯅꯕ ꯑꯃꯗꯤ ꯂꯥꯏꯆꯠꯁꯦ ꯉꯥꯛꯊꯣꯛꯅꯕ ꯂꯩꯉꯥꯛꯅ ꯂꯧꯈꯠꯂꯛꯂꯤꯕ ꯊꯕꯛ ꯊꯧꯔꯝꯁꯤꯡꯒꯤ ꯃꯇꯥꯡꯗ ꯋꯥꯐꯝ ꯀꯌꯥ ꯐꯣꯡꯗꯣꯛꯈ꯭ꯔꯦ꯫ ꯅꯨꯃꯤꯠ 21ꯅꯤꯒꯤ ꯇꯣꯇꯦꯜ ꯂꯣꯛꯗꯥꯎꯟ ꯆꯠꯊꯔꯤꯕ ꯑꯁꯤꯗ ꯀꯛꯆꯤꯡꯒꯤ ꯄ꯭ꯔꯖꯥꯁꯤꯡꯅ ꯋꯥꯐꯝ ꯀꯌꯥ ꯐꯣꯡꯗꯣꯛꯅꯔꯛꯂꯤ꯫ ꯂꯣꯏꯅꯅ ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯂꯨꯄꯥ ꯀ꯭ꯔꯣꯔ 1,70,000ꯒꯤ ꯔꯤꯂꯤꯐ ꯄꯦꯀꯦꯖ ꯂꯥꯎꯊꯣꯛꯈ꯭ꯔꯦ꯫ ꯍꯧꯖꯤꯛ ꯃꯄꯨꯡ ꯑꯣꯏꯕ ꯄꯥꯎ ꯂꯧꯕꯤꯔꯁꯤ꯫ ꯍꯥꯟꯅ ꯃꯅꯤꯄꯨꯔ ꯁꯔꯀꯥꯔꯒꯤ ꯐꯣꯔꯦꯁ ꯃꯤꯅꯤꯁꯇꯔ ꯑꯣꯏꯔꯝꯕ ꯇꯤ.ꯑꯥꯏ. ꯁ꯭ꯌꯥꯝꯀꯨꯃꯥꯔꯅ ꯉꯁꯤ ꯃꯍꯥꯛ 7 ꯑꯟꯗ꯭ꯔꯣ ꯀꯦꯟꯗ꯭ꯔꯒꯤ ꯑꯦꯝ.ꯑꯦꯜ.ꯑꯦ. ꯑꯣꯏꯕꯗꯒꯤ ꯔꯤꯖꯥꯏꯟ ꯇꯧꯕꯒꯤ ꯆꯦꯔꯣꯜ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯋꯥꯏ. ꯈꯦꯝꯆꯥꯟꯗ ꯄꯤꯁꯤꯟꯈ꯭ꯔꯦ꯫ ꯃꯅꯤꯄꯨꯔꯗ ꯀꯣꯚꯤꯗ-19 ꯄꯣꯖꯤꯇꯤꯚ ꯑꯣꯏꯕ ꯀꯦꯁ ꯑꯃ ꯊꯦꯡꯅꯈ꯭ꯔꯕ ꯃꯇꯨꯡꯗ ꯃꯅꯤꯄꯨꯔ ꯂꯩꯉꯥꯛꯅ ꯄꯦꯟꯗꯦꯃꯤꯛ ꯑꯣꯏꯔꯕ ꯂꯥꯏꯅꯥ ꯑꯁꯤꯗꯒꯤ ꯉꯥꯛꯊꯣꯛꯅꯕ ꯍꯦꯟꯅ ꯀꯟꯕ ꯊꯕꯛ ꯊꯧꯔꯝ ꯀꯌꯥ ꯂꯧꯈꯠꯄ ꯂꯦꯞꯇꯅ ꯆꯠꯊꯔꯤ꯫ ꯉꯁꯤ ꯃꯅꯤꯄꯨꯔꯒꯤ ꯆꯤꯐ ꯃꯤꯅꯤꯁꯇꯔꯅ ꯃꯤꯌꯥꯝꯗ ꯁꯔꯀꯥꯔꯅ ꯂꯧꯈꯠꯂꯤꯕ ꯊꯕꯛ ꯊꯧꯔꯝꯁꯤꯡꯒꯤ ꯃꯇꯥꯡꯗ ꯂꯣꯏꯅꯅ ꯃꯤꯌꯥꯝꯗ ꯋꯥꯐꯝ ꯀꯌꯥ ꯐꯣꯡꯗꯣꯔꯛꯂꯤ꯫ ꯊꯦꯡꯅꯒꯗꯧꯔꯤꯕ, ꯈꯥꯡꯒꯗꯧꯔꯤꯕ ꯆꯩꯅꯥ, ꯊꯦꯡꯅꯒꯗꯧꯔꯤꯕ ꯂꯥꯟꯊꯦꯡ, ꯁꯤꯒ ꯃꯔꯤ ꯂꯩꯅꯅ ꯑꯩꯈꯣꯏ ꯁꯔꯀꯥꯔꯅ ꯌꯥꯝꯅ ꯁꯦꯔꯤꯌꯁ ꯑꯣꯏꯅ ꯂꯧꯕꯒ ꯂꯣꯏꯅꯅ ꯑꯩꯈꯣꯏ ꯍꯥꯟꯅ ꯁꯦꯝꯈꯤꯕ ꯀꯃꯤꯇꯤꯁꯤꯡꯒꯤ ꯃꯊꯛꯇ ꯑꯩꯈꯣꯏ ꯑꯥꯏ.ꯑꯦ.ꯑꯦꯁ. ꯑꯣꯐꯤꯁꯥꯔ ꯑꯃꯃꯝ, ꯗꯤꯁꯇ꯭ꯔꯤꯛ ꯑꯃꯃꯝꯗ ꯑꯩꯈꯣꯏꯅ ꯏꯟꯆꯥꯔꯖ ꯑꯩꯈꯣꯏ ꯁꯤꯟꯅꯔꯦ꯫ ꯍꯥꯏꯔꯤꯕ ꯑꯣꯐꯤꯁꯥꯔꯁꯤꯡ ꯑꯗꯨꯗꯤ ꯑꯩ ꯍꯥꯏꯐꯦꯠꯇꯪ ꯄꯟꯖꯒꯦ, ꯍꯌꯦꯡ ꯑꯦꯅꯤ ꯀꯅꯥꯒꯨꯝꯕ ꯗꯤꯁꯇ꯭ꯔꯤꯛꯀꯤ ꯀꯔꯤꯒꯨꯝꯕ ꯑꯃꯅ ꯀꯟꯇꯦꯛ ꯇꯧꯕꯗ ꯅꯨꯡꯉꯥꯏꯅꯕ꯫ ꯎꯈ꯭ꯔꯨꯜ ꯑꯃꯗꯤ ꯀꯥꯝꯖꯣꯡꯒꯤ ꯑꯣꯏꯅ ꯁ꯭ꯔꯤ ꯑꯦꯝ.ꯑꯦꯁ. ꯈꯥꯟ, ꯑꯦꯗꯤꯁꯅꯦꯜ ꯆꯤꯐ ꯁꯦꯀ꯭ꯔꯦꯇꯔꯤ, ꯑꯗꯨꯒ ꯕꯤꯁꯅꯨꯄꯨꯔꯒꯤ ꯑꯣꯏꯅ ꯁ꯭ꯔꯤ ꯂꯦꯠꯈꯣꯒꯦꯟ ꯍꯥꯎꯀꯤꯞ, ꯑꯥꯏ.ꯑꯦ.ꯑꯦꯁ., ꯑꯦꯗꯤꯁꯅꯦꯜ ꯆꯤꯐ ꯁꯦꯀ꯭ꯔꯦꯇꯔꯤ, ꯑꯗꯨꯒ ꯆꯨꯔꯆꯥꯟꯄꯨꯔ ꯑꯃꯗꯤ ꯐꯔꯖꯣꯜꯒꯤꯗ ꯄꯣꯂꯣꯡꯊꯥꯡ ꯋꯥꯏꯐꯩ, ꯄ꯭ꯔꯤꯟꯁꯤꯄꯥꯜ ꯁꯦꯀ꯭ꯔꯦꯇꯔꯤ, ꯑꯗꯨꯒ ꯏꯝꯐꯥꯜ ꯋꯦꯁꯀꯤꯗ ꯅꯤꯙꯤ ꯀꯦꯁꯋꯥꯅꯤ, ꯀꯃꯤꯁꯅꯔ ꯀꯝ ꯁꯦꯀ꯭ꯔꯦꯇꯔꯤ, IAS, ꯑꯗꯨꯒ ꯆꯥꯟꯗꯦꯜ ꯑꯃꯗꯤ ꯇꯦꯡꯅꯧꯄꯜꯗ Kh. ꯔꯘꯨꯃꯅꯤ ꯁꯤꯡ, IAS, commissioner ꯀꯝ ꯁꯦꯀ꯭ꯔꯦꯇꯔꯤ, ꯑꯗꯨꯒ ꯊꯧꯕꯥꯜ ꯑꯃꯗꯤ ꯀꯛꯆꯤꯡꯗ T. Ranjit ꯁꯤꯡ, IAS, commissioner ꯀꯝ ꯁꯦꯀ꯭ꯔꯦꯇꯔꯤ, ꯑꯗꯨꯒ ꯁꯦꯅꯥꯄꯇꯤ ꯑꯃꯗꯤ ꯀꯥꯡꯄꯣꯛꯄꯤꯗ M. ꯍꯔꯦꯀ꯭ꯔꯤꯁꯅ, IAS, commissioner ꯀꯝ ꯁꯦꯀ꯭ꯔꯦꯇꯔꯤ, ꯑꯗꯨꯒ ꯇꯃꯦꯡꯂꯣꯡ ꯑꯃꯗꯤ ꯅꯣꯅꯦꯗ ꯁ꯭ꯔꯤ ꯖꯣꯏ ꯁꯤꯡ, IAS, commissioner ꯀꯝ ꯁꯦꯀ꯭ꯔꯦꯇꯔꯤ, ꯑꯗꯨꯒ ꯏꯝꯐꯥꯜ ꯏꯁ ꯑꯦꯟ ꯖꯤꯔꯤꯕꯥꯝ, ꯖꯦꯁꯤꯟꯇꯥ ꯂꯥꯖꯔꯁ, IAS secretary. ꯍꯥꯏꯔꯤꯕ IAS ꯃꯥꯄꯟꯁꯤꯗ ꯑꯩꯈꯣꯏꯒꯤ ꯗꯤꯁꯇ꯭ꯔꯤꯛ 16 ꯑꯁꯤ ꯃꯈꯣꯏꯗ ꯑꯞ ꯇꯨ ꯑꯩꯈꯣꯏꯒꯤ ꯁꯤꯒꯤ ꯀꯣꯔꯣꯅꯥ ꯚꯥꯏꯔꯁ ꯀꯣꯚꯤꯗ-19ꯁꯤꯒ ꯃꯔꯤ ꯂꯩꯅꯕ ꯊꯕꯛ ꯊꯧꯔꯝꯁꯤꯡꯒꯤ ꯊꯦꯡꯅꯅꯕ ꯑꯦꯅꯤ ꯁꯣꯁꯤꯌꯦꯜꯒꯤ ꯑꯣꯏꯕ ꯌꯥꯏ, ꯍꯦꯜꯊꯀꯤ ꯑꯣꯏꯕ ꯌꯥꯏ, ꯑꯦꯅꯤ ꯃꯦꯇꯔꯗ ꯂꯥꯛꯄ ꯃꯗꯨꯒꯤ ꯏꯟꯆꯥꯔꯖ ꯑꯣꯏꯅ ꯃꯈꯣꯏꯁꯤ ꯗꯤꯁꯇ꯭ꯔꯤꯛ ꯈꯨꯗꯤꯡꯁꯤꯒꯤ ꯑꯗꯨꯃꯥꯏꯅ ꯍꯥꯞꯄꯦ꯫ ꯑꯗꯨꯅ ꯀꯅꯥꯒꯨꯝꯕ ꯀꯔꯤꯒꯨꯝꯕꯅ ꯗꯤꯁꯇ꯭ꯔꯤꯛꯁꯤꯡꯗꯒꯤ ꯀꯔꯤꯒꯨꯝꯕ ꯗꯥꯏꯔꯦꯛ ꯄꯥꯎ ꯂꯧꯅꯤꯡꯕ ꯈꯣꯠꯅꯤꯡꯕ ꯂꯩꯕ ꯀꯥꯟꯗ ꯀꯃꯟ ꯑꯩꯈꯣꯏꯒꯤ ꯁꯦꯟꯇꯔꯁꯤꯗ ꯀꯩꯒꯨꯝꯕ ꯐꯪꯗꯕ ꯈꯣꯠꯇꯕ, ꯂꯥꯏꯟ ꯌꯥꯝꯅ ꯆꯤꯟꯕꯅꯤꯅ ꯇꯦꯂꯤꯐꯣꯟ ꯂꯥꯏꯟ ꯑꯍꯨꯝ ꯃꯔꯤꯁꯤꯗ ꯂꯥꯛꯏꯕ ꯅꯣꯡꯃꯗ ꯂꯥꯏꯟ 1000ꯒꯤ ꯃꯊꯛꯇ ꯂꯥꯛꯄꯅꯤꯅ ꯁꯝꯇꯥꯏꯝꯁ ꯂꯥꯏꯟ ꯐꯪꯅꯗꯕ, ꯑꯦꯡꯒꯦꯖ ꯂꯩꯕ ꯈꯣꯠꯄ ꯑꯗꯨꯒꯨꯝꯕ ꯑꯗꯨꯝ ꯌꯥꯎꯋꯤ꯫ ꯑꯗꯨꯅ ꯁꯦꯀ꯭ꯔꯦꯇꯔꯤ ꯁꯤꯒꯨꯝꯕ IASꯁꯤꯡꯁꯤꯗꯁꯨ ꯀꯟꯇꯦꯛ ꯇꯧꯕꯤꯅꯕ ꯑꯩ ꯃꯌꯥꯝꯗ ꯑꯄꯤꯜ ꯇꯧꯖꯩ꯫ ꯉꯁꯤ ꯃꯥꯂꯦꯝꯒꯤ ꯃꯐꯝ ꯁꯤꯟꯕ ꯊꯨꯡꯅ ꯁꯟꯗꯣꯔꯛꯂꯤꯕ ꯀꯣꯚꯤꯗ-19 ꯂꯥꯏꯅꯥ ꯑꯁꯤ ꯂꯥꯛꯁꯤꯟꯅꯕ ꯍꯣꯠꯅꯕꯗ ꯂꯩꯉꯥꯛꯅ ꯂꯧꯈꯠꯂꯛꯄ ꯊꯕꯛ ꯊꯧꯔꯝ ꯈꯨꯗꯤꯡꯃꯛꯇ ꯀꯛꯆꯤꯡ ꯃ꯭ꯌꯨꯅꯤꯁꯤꯄꯥꯜ ꯀꯥꯎꯟꯁꯤꯜꯅ ꯃꯄꯨꯡ ꯐꯥꯅ ꯁꯧꯒꯠꯀꯅꯤ꯫ ꯃꯤꯌꯥꯝꯅꯁꯨ ꯅꯨꯃꯤꯠ 22ꯅꯤꯒꯤ ꯇꯣꯇꯦꯜ ꯂꯣꯛꯗꯥꯎꯟ ꯆꯠꯊꯔꯤꯕ ꯑꯁꯤꯗ ꯌꯨꯝ ꯌꯨꯝꯗꯒꯤ ꯃꯄꯥꯟ ꯊꯣꯛꯇꯅ ꯂꯩꯕꯤꯌꯨ꯫ ꯃꯤꯌꯥꯝꯅ ꯍꯤꯡꯕꯗ ꯆꯪꯕ ꯅꯣꯡꯃꯒꯤ ꯇꯉꯥꯏꯐꯗꯕ ꯄꯣꯠꯂꯝꯁꯤꯡ ꯐꯪꯅꯅꯕꯁꯨ ꯃꯔꯤ ꯂꯩꯅꯕ ꯂꯣꯏꯁꯪꯒ ꯇꯥꯟꯅꯗꯨꯅ ꯀꯟꯅ ꯍꯣꯠꯅꯔꯤ ꯍꯥꯏꯅ ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯆꯦꯌꯔꯄꯥꯔꯁꯟ ꯅꯥꯎꯔꯦꯝ ꯁꯟꯖꯤꯠꯀꯨꯃꯥꯔꯅ ꯐꯣꯡꯗꯣꯔꯛꯂꯤ꯫ ꯌꯥꯝꯅ ꯁꯥꯊꯤꯕ ꯂꯥꯏꯅꯥ ꯀꯣꯔꯣꯅꯥ ꯚꯥꯏꯔꯁ ꯍꯥꯏꯔꯤꯕ ꯚꯥꯏꯔꯁ ꯑꯁꯤꯅ ꯁꯟꯗꯣꯛꯄ ꯀꯣꯚꯤꯗ-19 ꯍꯥꯏꯔꯤꯕ ꯑꯅꯥꯕ ꯑꯁꯤ ꯌꯥꯝꯅ ꯑꯔꯨꯕ ꯑꯅꯥꯕ ꯑꯃ ꯑꯣꯏꯕꯅꯤꯅ, ꯃꯥꯂꯦꯝ ꯑꯁꯤꯗ ꯂꯩꯔꯤꯕ ꯃꯤ ꯈꯨꯗꯤꯡꯃꯛꯅ ꯏꯁꯥ ꯏꯁꯥꯅ ꯌꯥꯔꯤꯕꯃꯈꯩ ꯆꯦꯛꯁꯤꯟ ꯊꯧꯔꯥꯡ ꯂꯧꯕꯤꯅꯕꯒꯤꯗꯃꯛ ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯃꯥꯏꯀꯩꯗꯒꯤ ꯃꯌꯥꯝ ꯃꯐꯝꯗ ꯈꯪꯍꯟꯖꯔꯤ꯫ ꯂꯣꯏꯅ ꯂꯣꯏꯅꯅ ꯃꯇꯝ ꯃꯇꯝꯒꯤ ꯑꯣꯏꯕ ꯒꯚꯔꯟꯃꯦꯟꯠꯅ ꯂꯧꯈꯠꯂꯛꯄ ꯆꯦꯛꯁꯤꯟ ꯊꯧꯔꯥꯡꯁꯤꯡ ꯑꯩꯈꯣꯏ ꯂꯩꯔꯤꯕ ꯑꯔꯕꯥꯟ ꯂꯣꯀꯦꯜ ꯕꯣꯗꯤꯁꯤꯡꯅ ꯁꯨꯡꯁꯣꯏ ꯁꯣꯏꯗꯅ ꯑꯉꯝꯕ ꯃꯇꯦꯡ ꯄꯥꯡꯖꯒꯅꯤ ꯍꯥꯏꯗꯅ ꯑꯩꯈꯣꯏ ꯊꯧꯔꯥꯡ ꯇꯧꯖꯔꯤ꯫ ꯃꯥꯡꯖꯧꯅꯅꯁꯨ ꯑꯩꯈꯣꯏꯅ ꯍꯥꯟꯅꯅ ꯑꯩꯈꯣꯏ ꯃꯥꯔꯀꯦꯠꯅꯆꯤꯡꯕ ꯊꯤꯡꯖꯤꯟꯕ, ꯂꯣꯏꯅ ꯂꯣꯏꯅꯅ ꯃꯤꯌꯥꯝ ꯇꯤꯟꯕ ꯃꯐꯝꯁꯤꯡꯗ ꯑꯩꯈꯣꯏ ꯍꯤꯗꯥꯛ ꯂꯥꯡꯊꯛ ꯆꯥꯏꯊꯣꯛꯄꯅꯆꯤꯡꯕꯁꯨ ꯀꯛꯆꯤꯡ ꯃ꯭ꯌꯨꯅꯤꯁꯤꯄꯥꯜ ꯀꯥꯎꯟꯁꯤꯜꯅ ꯆꯪꯁꯤꯟꯖꯈ꯭ꯔꯦ꯫ ꯂꯣꯏꯅꯅ ꯍꯧꯖꯤꯛ ꯑꯩꯈꯣꯏ ꯀ꯭ꯋꯥꯔꯦꯟꯇꯥꯏꯟ ꯁꯦꯟꯇꯔ ꯍꯥꯡꯗꯣꯛꯄꯒꯤ ꯃꯇꯥꯡꯁꯤꯗ ꯌꯥꯝꯅ ꯈꯨꯗꯣꯡꯆꯥꯗꯕ ꯈꯔ ꯂꯩꯕꯅꯤꯅ, ꯃꯄꯥꯟ ꯂꯝꯗꯒꯤ ꯅꯧꯅ ꯆꯪꯉꯛꯏꯕ ꯑꯩꯈꯣꯏꯒꯤ ꯀꯛꯆꯤꯡꯗ ꯂꯩꯕꯤꯔꯤꯕ ꯑꯩꯈꯣꯏꯒꯤ ꯃꯍꯩ ꯃꯁꯤꯡ ꯇꯝꯕꯒꯤꯕꯨ ꯑꯣꯏꯔꯣ, ꯅꯠꯇ꯭ꯔꯒꯅ ꯂꯝ ꯀꯣꯏꯕꯒꯤꯕꯨ ꯑꯣꯏꯔꯣ, ꯅꯧꯅ ꯀꯛꯆꯤꯡꯗ ꯆꯪꯉꯛꯏꯕ ꯃꯤꯑꯣꯏꯁꯤꯡꯅ ꯏꯁꯥ ꯏꯁꯥꯅ ꯌꯥꯔꯤꯕ ꯃꯈꯩ ꯍꯣꯝ ꯀ꯭ꯋꯥꯔꯦꯟꯇꯥꯏꯟꯁꯤ ꯐꯖꯅ ꯆꯦꯛꯁꯤꯟꯅ ꯇꯧꯕꯤꯌꯨ꯫ ꯃꯥꯒꯤ ꯏꯃꯨꯡ ꯃꯅꯨꯡ ꯂꯩꯔꯤꯕ ꯃꯤꯑꯣꯏꯁꯤꯡꯅꯁꯨ ꯌꯥꯔꯤꯕ ꯃꯈꯩ ꯆꯦꯛꯁꯤꯟ ꯊꯧꯔꯥꯡ ꯑꯁꯤ ꯂꯧꯕꯤꯅꯕ ꯍꯥꯏꯗꯨꯅ ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯃꯥꯏꯀꯩꯗꯒꯤ ꯊꯝꯖꯔꯤ꯫ ꯀꯣꯚꯤꯗ-19 ꯂꯥꯛꯁꯤꯟꯅꯕ ꯍꯣꯠꯅꯕꯗ ꯑꯆꯧꯕ ꯗꯥꯏꯇ꯭ꯌ ꯂꯧꯔꯤꯕ ꯑꯅꯥ ꯂꯥꯌꯦꯡ ꯂꯣꯏꯁꯪꯒꯤ ꯃꯤꯑꯣꯏꯁꯤꯡꯕꯨ ꯃꯤꯌꯥꯝꯅ ꯊꯧꯅꯥ ꯍꯥꯞꯄꯤꯌꯨ ꯍꯥꯏꯅ ꯗꯣꯛꯇꯔ ꯋꯥꯏ ꯑꯁꯣꯛꯀꯨꯃꯥꯔ, MD ꯖꯤꯕꯟ ꯍꯣꯁꯄꯤꯇꯥꯜꯅ ꯐꯣꯡꯗꯣꯛꯈ꯭ꯔꯦ꯫ ꯂꯣꯏꯅꯅ ꯍꯣꯁꯄꯤꯇꯥꯜ ꯑꯁꯤꯗ ꯑꯥꯏꯁꯣꯂꯦꯁꯟ ꯋꯥꯔꯗ ꯍꯥꯡꯗꯣꯛꯇꯨꯅ ꯊꯝꯂꯦ꯫ ꯍꯧꯖꯤꯛ ꯍꯧꯖꯤꯛ ꯍꯣꯁꯄꯤꯇꯥꯜ ꯑꯁꯤꯒꯤ ꯅꯔꯁꯁꯤꯡ ꯑꯃꯗꯤ ꯗꯣꯛꯇꯔꯁꯤꯡ, ꯁ꯭ꯇꯥꯐꯁꯤꯡ ꯀꯠꯊꯣꯛꯄꯒ ꯂꯣꯏꯅꯅ ꯊꯕꯛ ꯇꯧꯔꯤ ꯍꯥꯏꯕꯒ ꯂꯣꯏꯅꯅ ꯋꯥꯐꯝ ꯀꯌꯥ ꯐꯣꯡꯗꯣꯔꯛꯂꯤ꯫ ꯑꯩꯈꯣꯏꯒꯤ ꯗꯥꯛꯇꯔꯁꯤꯡ ꯑꯃꯁꯨꯡ ꯅꯔꯁꯁꯤꯡ ꯅꯠꯇ꯭ꯔꯒ ꯍꯣꯁꯄꯤꯇꯥꯜꯒꯤ ꯁ꯭ꯇꯥꯐ ꯈꯨꯗꯤꯡꯃꯛꯅ ꯊꯕꯛ ꯁꯨꯕ ꯃꯇꯝꯗ ꯑꯩꯈꯣꯏꯗ ꯈꯤꯇꯪ ꯅꯨꯡꯉꯥꯏꯇꯕ ꯑꯄꯟꯕ ꯈꯔ ꯂꯩꯔꯤꯁꯤ ꯄ꯭ꯔꯖꯥꯁꯤꯡꯅ ꯍꯧꯖꯤꯛ ꯍꯧꯖꯤꯛ ꯑꯩꯈꯣꯏꯒꯤ ꯗꯥꯛꯇꯔꯒꯤꯗ, ꯁ꯭ꯇꯥꯐꯇ ꯅꯠꯇ꯭ꯔꯒ ꯊꯕꯛ ꯁꯨꯕ ꯃꯌꯥꯝꯁꯤ ꯌꯨꯝꯗꯒꯤ ꯆꯠꯈ꯭ꯔꯒ ꯊꯣꯛꯈꯤꯕ ꯃꯇꯝꯗ ꯂꯩꯀꯥꯏ ꯂꯩꯀꯥꯏꯗꯒꯤ ꯃꯣꯏꯅ ꯊꯣꯛꯈꯤꯕꯗ ꯃꯣꯏ ꯊꯕꯛ ꯁꯨꯕ ꯆꯠꯂꯦ, ꯍꯣꯁꯄꯤꯇꯥꯜꯗ ꯆꯠꯄꯅꯤ ꯍꯥꯏꯕꯁꯤꯗ ꯃꯣꯏꯅ ꯌꯨꯝꯗ ꯑꯃꯨꯛ ꯍꯟꯖꯤꯟꯕꯤꯕ ꯌꯥꯔꯣꯏ, ꯅꯠꯇ꯭ꯔꯒ ꯌꯨꯝꯗ ꯍꯣꯁꯄꯤꯇꯥꯜꯗ ꯆꯠꯂꯒꯗꯤ ꯃꯣꯏꯅ ꯌꯨꯝꯗ ꯑꯃꯨꯛ ꯍꯟꯕꯤꯔꯛꯀꯅꯨ ꯍꯥꯏꯕ ꯋꯥꯍꯩꯁꯤꯡ ꯄꯦꯁꯦꯟꯁꯤꯡꯅ ꯅꯠꯇꯅ ꯑꯩꯒꯤ ꯁ꯭ꯇꯥꯐꯁꯤꯡꯅꯁꯨ ꯇꯝꯕꯤꯔꯛꯄꯁꯤꯗ ꯌꯥꯝꯅ ꯅꯨꯡꯉꯥꯏꯖꯗꯦ꯫ ꯃꯔꯝꯗꯤ ꯃꯁꯤ ꯄꯨꯝꯅꯃꯛꯀꯤꯅꯤ, ꯍꯣꯁꯄꯤꯇꯥꯜ ꯈꯨꯗꯤꯡꯃꯛꯀꯤꯅꯤ, ꯄ꯭ꯔꯥꯏꯚꯦꯠꯀꯤ ꯑꯣꯏꯒꯦꯔꯥ, ꯁꯔꯀꯥꯔꯒꯤ ꯑꯣꯏꯒꯦꯔꯥ, ꯃꯁꯤꯗ ꯑꯩꯈꯣꯏꯁꯨ ꯏꯁꯥꯒꯤ ꯁꯦꯀ꯭ꯔꯤꯐꯥꯏꯁ ꯇꯧꯔꯒ ꯑꯩꯈꯣꯏꯒꯤ ꯅꯔꯁ ꯑꯣꯏꯒꯦꯔꯥ, ꯑꯗꯒꯤ ꯁꯦꯅꯤꯇꯔꯤ ꯁ꯭ꯇꯥꯐ ꯑꯣꯏꯒꯦꯔꯥ, ꯑꯦꯇꯦꯟꯗꯦꯟ ꯑꯣꯏꯒꯦꯔꯥ, ꯑꯣꯜ ꯍꯥꯎꯁꯀꯤꯄꯤꯡ ꯁ꯭ꯇꯥꯐ ꯄꯨꯝꯅꯃꯛꯁꯤꯅ ꯃꯁꯥꯒꯤ ꯂꯥꯏꯅꯥꯗꯨ ꯉꯥꯛꯊꯣꯛꯅꯕ ꯑꯩꯈꯣꯏꯒꯤ ꯍꯣꯁꯄꯤꯇꯥꯜꯒꯤ ꯇꯔꯞꯇꯒꯤ ꯑꯃꯗꯤ ꯑꯩꯈꯣꯏꯒꯤ ꯍꯣꯁꯄꯤꯇꯥꯜꯁꯤꯡꯒꯤ ꯇꯔꯞꯇꯒꯤꯗꯤ ꯑꯩꯈꯣꯏꯅ ꯃꯈꯣꯏꯒꯤ ꯉꯥꯛꯊꯣꯛꯅꯕ ꯄ꯭ꯔꯤꯀꯣꯁꯟ ꯃꯦꯛꯁꯤꯃꯝ ꯂꯧꯔꯒ ꯃꯣꯏꯕꯨ ꯑꯩꯈꯣꯏꯅ ꯃꯣꯇꯤꯚꯦꯠ ꯇꯧꯔꯒ ꯃꯣꯏꯁꯨ ꯀꯥꯖꯔꯛꯄꯅꯤ꯫ ꯑꯗꯨꯕꯨ ꯃꯈꯣꯏꯗ ꯅꯤꯡꯍꯟꯅꯕ ꯄꯤꯕꯤꯔꯒꯗꯤ ꯑꯩꯈꯣꯏꯒꯤ ꯍꯣꯁꯄꯤꯇꯥꯜꯁꯤꯡꯁꯤ ꯑꯩꯈꯣꯏ ꯔꯟ ꯇꯧꯕ ꯉꯝꯖꯔꯛꯑꯣꯏ꯫ ꯀꯔꯤꯒꯨꯝꯕ ꯑꯩꯈꯣꯏꯅ ꯃꯁꯤꯗ ꯉꯝꯃꯛꯇ꯭ꯔꯒꯗꯤ ꯑꯩꯈꯣꯏꯒꯤ ꯄ꯭ꯔꯖꯥꯁꯤꯡꯁꯤ ꯌꯥꯝꯅ ꯋꯥꯒꯅꯤ ꯍꯥꯏꯕꯒꯤꯗꯃꯛꯇ ꯇꯧꯖꯕꯅꯤ꯫ ꯑꯩꯅ ꯋꯥꯍꯩ ꯈꯔꯇꯪ ꯊꯝꯖꯒꯦ꯫ We work for you and please, and you stay at home for us ꯍꯥꯏꯕ ꯂꯦꯡꯒ꯭ꯋꯦꯖꯁꯤ ꯑꯩꯈꯣꯏꯅ ꯃꯌꯥꯝꯒꯤꯗꯃꯛꯇ ꯑꯩꯈꯣꯏ ꯁꯣꯏꯗꯅ ꯊꯕꯛ ꯁꯨꯖꯒꯅꯤ꯫ ꯇꯧꯕꯇꯗꯤ ꯃꯌꯥꯝꯅꯁꯨ ꯌꯨꯝ ꯌꯨꯝꯗ ꯂꯩꯕꯤꯌꯨ꯫ ꯀꯔꯤꯒꯨꯝꯕ ꯑꯅꯥ ꯑꯌꯦꯛ ꯌꯥꯎꯕꯗ ꯑꯗꯨꯝ ꯂꯥꯛꯄꯤꯌꯨ꯫ ꯅꯨꯃꯤꯠ 21ꯅꯤ ꯇꯣꯇꯦꯜ ꯂꯣꯛꯗꯥꯎꯟ ꯆꯠꯊꯔꯤꯕ ꯑꯁꯤ ꯇꯉꯥꯏ ꯐꯗꯅ ꯄꯥꯏꯈꯠꯇꯕ ꯌꯥꯗꯕ ꯊꯧꯔꯥꯡ ꯑꯃꯅꯤ꯫ ꯃꯁꯤ ꯑꯩꯈꯣꯏ ꯃꯤꯌꯥꯝ ꯄꯨꯝꯅꯃꯛꯅ ꯁꯧꯒꯠꯁꯤ꯫ ꯑꯃꯔꯣꯝꯗ ꯅꯣꯡꯃꯒꯤ ꯍꯥꯇꯦ ꯍꯥꯇꯦ ꯁꯨꯔꯒ ꯆꯥꯖꯔꯝꯕ ꯏꯃꯨꯡ ꯃꯌꯥꯝ ꯑꯃꯒꯤꯁꯨ ꯌꯦꯡꯕꯤꯔꯒ ꯂꯩꯉꯥꯛꯅ ꯆꯞ ꯆꯥꯕ ꯊꯕꯛ ꯂꯧꯈꯠꯄꯤꯌꯨ ꯍꯥꯏꯅ ꯖꯪꯕꯣꯒꯤ ꯑꯦꯗꯚꯥꯏꯖꯔ ꯄꯤ ꯁꯣꯃꯦꯟꯗ꯭ꯔꯣꯅ ꯐꯣꯡꯗꯣꯔꯛꯂꯤ꯫ ꯇꯧꯕꯇꯗꯤ ꯑꯩꯈꯣꯏ ꯅꯣꯡꯃꯒꯤ ꯁꯨꯔꯒ ꯆꯥꯖꯕ ꯃꯤꯑꯣꯏ ꯀꯌꯥ ꯑꯃ ꯂꯩꯔꯤꯕꯅꯤ꯫ ꯂꯣꯏꯅ ꯂꯣꯏꯅꯅ ꯆꯥꯅ ꯊꯛꯅꯕ ꯃꯔꯨꯑꯣꯏꯕ ꯄꯣꯠꯂꯝꯁꯤꯡ ꯐꯪꯗꯕ, ꯃꯅꯥ ꯃꯁꯤꯡ ꯐꯪꯉꯛꯇꯕꯗꯒꯤ ꯁꯃꯥꯖꯗ ꯑꯩꯈꯣꯏ ꯆꯥꯅ ꯊꯛꯅꯕ ꯐꯪꯗꯕꯅ ꯃꯔꯝ ꯑꯣꯏꯔꯒ ꯂꯥꯏꯅꯥ ꯑꯁꯤ ꯁꯟꯗꯣꯔꯛꯄꯒꯤ ꯆꯦꯛꯁꯤꯟ ꯊꯧꯔꯥꯡꯁꯤ, ꯁꯤꯒꯤ ꯆꯠꯅꯔꯤꯕ ꯐꯤꯕꯝ ꯑꯁꯤꯒꯤ ꯄꯨꯔꯥ ꯇꯥꯏꯑꯣꯟꯅꯕ ꯐꯤꯕꯝ ꯑꯃꯗ ꯆꯥꯅ ꯊꯛꯅꯕ ꯐꯪꯗꯕ ꯃꯤꯌꯥꯝ ꯑꯗꯨꯅ ꯄꯦꯟꯗꯕꯒꯤ ꯈꯣꯜꯂꯥꯎ, ꯅꯨꯡꯉꯥꯏꯇꯕ, ꯁꯃꯥꯖꯗ ꯑꯗꯨꯒꯨꯝꯂꯕ ꯁꯣꯁꯤꯌꯦꯜ ꯀꯋꯥꯁ ꯑꯃ ꯊꯣꯛꯂꯛꯂꯒꯗꯤ ꯂꯩꯉꯥꯛꯇ ꯄꯨꯕ ꯊꯥꯡꯕ ꯉꯝꯂꯣꯏ꯫ ꯑꯗꯨꯅ ꯑꯩꯈꯣꯏ ꯂꯩꯉꯥꯛꯅ ꯌꯥꯝꯅ ꯀꯨꯞꯅ ꯈꯟꯅꯕꯤꯔꯒ ꯍꯧꯖꯤꯛ ꯁꯨꯖꯔꯒ ꯆꯥꯖꯔꯒ ꯅꯣꯡꯃꯒꯤ ꯁꯨꯔꯨꯕꯗꯨꯅ ꯆꯥꯖꯒꯗꯧꯔꯤꯕ ꯄꯣꯠꯂꯝꯁꯤꯡ ꯀꯌꯥ ꯐꯪꯉꯛꯇ꯭ꯔꯤꯕꯁꯦ ꯃꯁꯤ ꯃꯇꯧ ꯀꯔꯝꯅ ꯐꯪꯒꯅꯤ ꯍꯥꯏꯕꯒꯤ ꯃꯇꯥꯡꯗ ꯆꯦꯛꯁꯤꯟ ꯊꯧꯔꯥꯡ ꯑꯃ ꯌꯥꯝꯅ ꯀꯨꯞꯅ ꯌꯥꯝꯅ ꯐꯖꯅ ꯈꯟꯅꯔꯒ ꯂꯧꯈꯠꯄꯒꯤ ꯑꯄꯥꯝꯕꯁꯤꯃ ꯑꯩꯈꯣꯏꯗ ꯊꯝꯖꯔꯤ꯫ ꯀꯣꯔꯣꯅꯥ ꯚꯥꯏꯔꯁ ꯂꯥꯛꯁꯤꯟꯅꯕ ꯍꯣꯠꯅꯕꯗ ꯇꯣꯇꯦꯜ ꯂꯣꯛꯗꯥꯎꯟ ꯇꯧꯈꯤꯕ ꯑꯁꯤ ꯃꯤꯌꯥꯝ ꯄꯨꯝꯅꯃꯛ ꯁꯧꯒꯠꯐꯝ ꯊꯣꯛꯏ꯫ ꯑꯗꯨꯕꯨ ꯅꯣꯡꯃꯒꯤ ꯁꯨꯔꯒ ꯆꯥꯖꯔꯝꯕ ꯑꯩꯈꯣꯏꯒꯨꯝꯕ ꯁꯤꯟꯃꯤꯁꯤꯡꯗꯤ ꯋꯥꯕꯅ ꯈꯝ ꯊꯦꯡꯕ ꯍꯥꯏꯕꯗꯨ ꯌꯧꯔꯦ꯫ ꯍꯦꯟꯅꯁꯨ ꯋꯥꯔꯛꯈꯤꯒꯗꯧꯔꯤ꯫ ꯑꯗꯨꯅ ꯂꯩꯉꯥꯛꯅ ꯑꯩꯈꯣꯏꯒꯨꯝꯕ ꯁꯤꯟꯃꯤ ꯀꯌꯥꯒꯤ ꯈꯟꯕꯤꯔꯒ ꯎꯄꯥꯏ ꯑꯃꯇꯪ ꯁꯤꯟꯕꯤꯌꯨ ꯍꯥꯏꯅ ꯁꯤꯟꯃꯤ ꯑꯃꯅ ꯐꯣꯡꯗꯣꯔꯛꯂꯤ꯫ ꯇꯧꯕꯇꯕꯨ ꯑꯩꯈꯣꯏ ꯂꯥꯏꯔꯕ ꯁꯤꯟꯃꯤꯁꯤꯡ ꯍꯥꯏꯖꯒꯗ꯭ꯔꯥ, ꯅꯣꯡꯃꯒꯤ ꯁꯨꯔ ꯅꯣꯝꯃꯒ ꯆꯥꯖꯕ, ꯅꯣꯡꯃꯒꯤ ꯄꯩꯁꯥ ꯈꯖꯤꯛꯇꯪ ꯐꯪꯖꯔꯒ ꯃꯗꯨꯅ ꯆꯦꯡ ꯋꯥꯟꯗꯅ ꯏꯟꯁꯥꯡ ꯅꯥꯄꯤ ꯂꯩꯒꯗꯕ ꯄꯨꯝꯅꯃꯛ ꯑꯗꯨ ꯉꯁꯤꯗꯤ ꯁꯔꯀꯥꯔꯒꯤ ꯃꯥꯏꯀꯩꯗꯒꯤ ꯁꯠꯗꯥꯎꯟ ꯇꯧꯖꯈ꯭ꯔꯦ꯫ ꯇꯧꯕꯤꯈꯤꯕ ꯑꯁꯤꯅ ꯃꯔꯝ ꯑꯣꯏꯔꯒ ꯄ꯭ꯔꯖꯥꯁꯤꯡ ꯑꯁꯤꯗ ꯅꯣꯡꯃꯒꯤ ꯁꯨꯖꯔꯤꯕ ꯅꯣꯝꯖꯔꯤꯕ ꯄꯩꯁꯥ ꯈꯤꯇꯪ ꯐꯪꯉꯛꯄꯗꯨꯅ ꯑꯃꯨꯛ ꯕꯖꯥꯔꯗꯒꯤ ꯄꯣꯠ ꯆꯩ ꯑꯃ ꯂꯩꯔꯒ ꯑꯩꯒꯤ ꯏꯃꯨꯡꯒꯤ ꯃꯦꯟꯇꯦꯅꯦꯟꯁ ꯑꯣꯏꯒꯗꯕ ꯀꯌꯥ ꯑꯗꯨꯕꯨ ꯉꯁꯤꯗꯤ ꯐꯪꯍꯟꯕꯁꯤ ꯑꯗꯨꯛꯀꯤ ꯃꯇꯤꯛ ꯑꯋꯥꯕ ꯑꯣꯏꯔꯦ꯫ ꯍꯥꯏꯔꯤꯕ ꯊꯣꯛꯏꯕ ꯊꯧꯗꯣꯛꯁꯤꯡ ꯑꯁꯤꯗ ꯐꯠꯇꯦ ꯍꯥꯏꯕꯗꯤ ꯅꯠꯇꯕ, ꯌꯥꯝꯅꯗꯤ ꯐꯕ, ꯐꯔꯒꯁꯨ ꯑꯩꯈꯣꯏ ꯄ꯭ꯔꯖꯥꯗ ꯋꯥꯔꯤꯕꯁꯤꯒꯤ ꯁꯃꯁ꯭ꯌꯥꯁꯤ ꯀꯣꯛꯅꯕ ꯈꯤꯇꯪ ꯈꯛꯇꯤ ꯑꯩꯈꯣꯏ ꯅꯨꯡꯉꯥꯏꯇꯕ ꯄꯣꯛꯏ꯫ ꯂꯣꯏꯅ ꯂꯣꯏꯅꯅ ꯉꯁꯤ ꯑꯩꯈꯣꯏꯗ ꯄ꯭ꯔꯖꯥꯁꯤꯡꯒꯤ ꯃꯥꯏꯀꯩꯗꯒꯤ ꯆꯦꯡ ꯍꯋꯥꯏ ꯐꯪꯍꯟꯕꯒꯤ ꯁꯃꯁ꯭ꯌꯥ ꯐꯪꯍꯟꯒꯅꯤꯗꯤ ꯍꯥꯏꯔꯒ, ꯌꯦꯟꯒꯅꯤ ꯍꯥꯏꯅ ꯉꯁꯤꯐꯥꯎꯗ ꯃꯗꯨꯒꯤ ꯑꯋꯥꯕꯗꯣ ꯉꯁꯤꯐꯥꯎꯗ ꯑꯩꯈꯣꯏ ꯂꯩꯇ꯭ꯔꯤ ꯐꯪꯍꯟꯕ꯫ ꯑꯩꯈꯣꯏꯒꯤ ꯁꯦꯀ꯭ꯌꯨꯔꯤꯇꯤ ꯄꯥꯔꯁꯟꯁꯤꯡꯅ ꯃꯤ ꯄꯨꯟꯕ ꯌꯥꯗꯦ ꯑꯃꯗꯤ ꯅꯈꯣꯏ ꯄꯨꯟꯒꯅꯨ ꯍꯥꯏꯗꯨꯅ ꯄ꯭ꯔꯖꯥꯁꯤꯡ ꯑꯗꯨ ꯑꯗꯨꯛꯀꯤ ꯃꯇꯤꯛ ꯂꯥꯞꯅ ꯂꯥꯞꯅ ꯇꯥꯟꯊꯣꯛꯄꯅ ꯃꯔꯝ ꯑꯣꯏꯅ ꯅꯣꯡꯃ ꯅꯣꯡꯃꯒꯤ ꯑꯩꯈꯣꯏ ꯊꯦꯡꯅꯔꯤꯕ ꯁꯃꯁ꯭ꯌꯥꯁꯤ ꯀꯣꯛꯅꯕꯒꯤ ꯁꯔꯀꯥꯔꯒꯤ ꯃꯥꯏꯀꯩꯗꯒꯤ ꯑꯩꯈꯣꯏꯒꯤ ꯅꯨꯡꯉꯥꯏꯇꯕ ꯑꯁꯤ ꯈꯟꯕꯤꯔꯦ ꯍꯥꯏꯔꯒ ꯈꯤꯇꯪ ꯈꯛꯇꯤ ꯑꯩꯈꯣꯏ ꯀꯣꯝꯊꯣꯛꯍꯟꯅꯤꯡꯕꯒꯤ ꯑꯗꯨꯒꯨꯝꯕ ꯅꯨꯡꯉꯥꯏꯇꯕꯗꯨ ꯄ꯭ꯔꯖꯥꯒꯤ ꯑꯃꯒꯤ ꯃꯥꯏꯀꯩꯗꯒꯤ ꯊꯝꯖꯔꯤ꯫ ꯐꯥꯔꯃꯔ ꯑꯃꯅꯁꯨ ꯀꯣꯚꯤꯗ-19 ꯊꯤꯡꯅꯅꯕ ꯂꯩꯉꯥꯛꯅ ꯂꯧꯈꯠꯂꯛꯂꯤꯕ ꯇꯣꯇꯦꯜ ꯂꯣꯛꯗꯥꯎꯟ ꯑꯁꯤꯕꯨ ꯁꯧꯒꯠꯄ ꯍꯥꯏꯕꯁꯤ ꯇꯉꯥꯏ ꯐꯗꯕꯅꯤ꯫ ꯃꯤꯌꯥꯝ ꯄꯨꯟꯅ ꯋꯥꯈꯜ ꯇꯥꯃꯤꯟꯅꯕ ꯐꯩ, ꯑꯗꯨꯕꯨ ꯕꯦꯡꯛꯇꯒꯤ ꯂꯣꯟ ꯂꯧꯔꯒ ꯑꯣꯛ ꯌꯦꯟ ꯂꯣꯏꯕ ꯏꯃꯨꯡ ꯀꯌꯥ ꯄꯨꯖꯔꯤꯕ ꯐꯥꯔꯃꯔ ꯀꯌꯥ ꯑꯃꯁꯨ ꯂꯩꯔꯤ꯫ ꯖꯤꯕꯁꯤꯡꯕꯨ ꯆꯔꯥ ꯍꯦꯟꯕꯒꯤ ꯐꯤꯕꯝꯗ ꯂꯩꯔꯦ꯫ ꯃꯁꯤꯒꯤꯗꯃꯛꯁꯨ ꯂꯩꯉꯥꯛꯅ ꯑꯈꯟꯅꯕ ꯊꯧꯔꯥꯡ ꯑꯃ ꯂꯧꯕꯤꯌꯨ ꯍꯥꯏꯅ ꯄꯨꯛꯅꯤꯡ ꯆꯤꯡꯁꯤꯜꯂꯛꯂꯤ꯫ ꯑꯩꯈꯣꯏ ꯂꯥꯏꯔꯕ ꯂꯧꯃꯤ ꯑꯩꯈꯣꯏ ꯃꯌꯥꯝꯗꯤ ꯀꯛꯆꯤꯡ ꯑꯀꯣꯏꯕ, ꯁꯝꯅ ꯍꯥꯏꯔꯕꯗ ꯃꯃꯥꯡ ꯆꯤꯡ, ꯃꯅꯤꯡ ꯆꯤꯡꯁꯤꯡꯗ ꯃꯤ ꯇꯥꯗꯕ ꯑꯦꯔꯤꯌꯥꯁꯤꯡꯗ ꯑꯩꯈꯣꯏ ꯐꯥꯔꯝ ꯇꯧꯖꯕꯅꯤ꯫ ꯍꯧꯖꯤꯛ ꯍꯧꯖꯤꯛ ꯑꯩ ꯏꯁꯥꯃꯛꯀꯤ ꯑꯣꯛ 22 ꯑꯩ ꯃꯃꯥꯡ ꯆꯤꯡ ꯂꯥꯏꯐꯝ ꯃꯅꯨꯡꯗ ꯂꯩ꯫ ꯇꯧꯕꯇꯕꯨ ꯖꯤꯕꯁꯤꯡ ꯑꯁꯤ ꯅꯣꯡꯃꯒꯤ ꯃꯆꯤꯟꯖꯥꯛ ꯆꯥꯕ ꯗꯔꯀꯥꯔ ꯑꯣꯏꯕꯅ ꯃꯔꯝ ꯑꯣꯏꯗꯨꯅ ꯑꯩꯈꯣꯏ ꯍꯧꯖꯤꯛ ꯌꯨꯝꯗꯒꯤ ꯃꯆꯤꯟꯖꯥꯛꯁꯤꯡ ꯑꯗꯨ ꯄꯨꯕꯗ ꯑꯩꯈꯣꯏꯒꯤ ꯂꯣꯛꯗꯥꯎꯟ ꯑꯁꯤꯒ ꯀꯔꯐ꯭ꯌꯨꯁꯤꯒ ꯃꯔꯤ ꯂꯩꯅꯅ ꯆꯠꯊꯣꯛ ꯆꯠꯁꯤꯟꯗ ꯑꯄꯟꯕ ꯄꯤꯔꯛꯄꯅ ꯃꯔꯝ ꯑꯣꯏꯗꯨꯅ ꯖꯤꯕꯁꯤꯡ ꯑꯁꯤ ꯍꯧꯖꯤꯛ ꯁꯤꯕ ꯌꯥꯕꯒꯤ ꯐꯤꯕꯝꯗ ꯂꯥꯛꯑꯦ꯫ ꯃꯔꯝ ꯑꯗꯨꯅ ꯑꯩꯈꯣꯏ ꯒꯚꯔꯟꯃꯦꯟꯠꯅ ꯂꯧꯔꯤꯕ ꯊꯕꯛꯁꯤꯁꯨ ꯁꯄꯣꯔꯠ ꯇꯧꯏ꯫ ꯂꯣꯏꯅ ꯂꯣꯏꯅꯅ ꯖꯤꯕꯁꯤꯡ ꯑꯁꯤ ꯍꯤꯡꯅꯕꯒꯤꯗꯃꯛꯇ ꯃꯦꯀꯥꯅꯤꯖꯝ ꯑꯃ ꯗꯤꯁꯇ꯭ꯔꯤꯛ ꯑꯦꯗꯃꯤꯅꯤꯁꯇ꯭ꯔꯦꯁꯟ ꯁꯥꯏꯠ ꯑꯃꯗꯤ ꯗꯤꯁꯇ꯭ꯔꯤꯛ ꯄꯨꯂꯤꯁꯀꯤ ꯁꯥꯏꯠꯇꯒꯤ ꯁꯦꯝꯕꯤꯔꯒꯗꯤ ꯍꯦꯟꯅ ꯅꯨꯡꯉꯥꯏꯖꯒꯅꯤ ꯍꯥꯏꯅ ꯏꯃꯦꯖ ꯇꯤꯚꯤꯒꯤ ꯊ꯭ꯔꯨꯗ ꯑꯄꯤꯜ ꯇꯧꯖꯔꯤ꯫ DC Tengnoupal ꯑꯃꯗꯤ CMO Tengnoupal ꯑꯅꯤꯒꯤ ꯃꯤꯠꯌꯦꯡ ꯃꯈꯥꯗ ꯄ꯭ꯔꯥꯏꯃꯥꯔꯤ ꯍꯦꯜꯊ ꯁꯦꯟꯇꯔ ꯃꯣꯔꯦꯒꯤ MO in-charge KH Shantikumar ꯑꯃꯗꯤ ꯕ꯭ꯂꯣꯛ ꯄ꯭ꯔꯣꯒ꯭ꯔꯥꯝ ꯃꯦꯅꯦꯖꯃꯦꯟꯠ ꯌꯨꯅꯤꯠ ꯃꯣꯔꯦ ꯑꯅꯤꯅ ꯁꯤꯟꯗꯨꯅ ꯚꯤꯂꯦꯖ ꯏꯟꯐꯣꯔꯃꯦꯁꯟ ꯗꯤꯇꯦꯜꯁ ꯑꯣꯏꯅ ꯈꯣꯝꯒꯠꯅꯕ ꯉꯁꯤ ꯃꯣꯔꯦ ꯕ꯭ꯂꯣꯛꯀꯤ ꯑꯁꯥꯁꯤꯡꯅ ꯃꯁꯥ ꯃꯁꯥꯒꯤ ꯚꯤꯂꯦꯖꯀꯤ ꯆꯤꯐꯁꯤꯡꯒ ꯇꯥꯟꯅꯔꯒ ꯊꯥ ꯑꯃ ꯑꯅꯤ ꯑꯁꯤꯗ ꯑꯥꯎꯠꯁꯥꯏꯗ ꯁ꯭ꯇꯦꯠꯇꯒꯤ ꯂꯥꯛꯄ ꯃꯤꯑꯣꯏꯁꯤꯡ, ꯚꯤꯂꯦꯖꯀꯤ ꯆꯞ ꯆꯥꯕ ꯄꯣꯄꯨꯂꯦꯁꯟ ꯑꯃꯗꯤ ꯚꯤꯂꯦꯖꯇꯒꯤ ꯃꯄꯥꯟꯗ ꯆꯠꯊꯣꯛꯈꯤꯕꯒꯤ ꯃꯤꯑꯣꯏꯁꯤꯡꯒꯤ ꯗꯤꯇꯦꯜꯁ ꯏꯟꯐꯣꯔꯃꯦꯁꯟ ꯈꯣꯝꯒꯠꯄ ꯚꯤꯂꯦꯖ 35ꯗ ꯍꯧꯈ꯭ꯔꯦ꯫ ꯑꯁꯥꯁꯤꯡꯅ ꯃꯁꯥꯒꯤ ꯚꯤꯂꯦꯖꯀꯤ ꯌꯨꯝꯊꯣꯡ ꯈꯨꯗꯤꯡꯗ ꯆꯠꯇꯨꯅ ꯑꯦꯋꯦꯔꯅꯦꯁ ꯀꯦꯝꯄꯦꯟ, ꯍꯣꯝ ꯀ꯭ꯋꯥꯔꯟꯇꯥꯏꯟ ꯑꯃꯗꯤ ꯁꯣꯁꯤꯌꯦꯜ ꯗꯤꯁꯇꯦꯟꯁꯤꯡ ꯄ꯭ꯔꯣꯒ꯭ꯔꯥꯝꯁꯤꯡ ꯈꯪꯍꯟꯈ꯭ꯔꯦ꯫ ꯂꯣꯏꯅꯅ ꯄꯣꯁꯇꯔ ꯀꯦꯝꯄꯦꯟꯁꯨ ꯄꯥꯡꯊꯣꯛꯈ꯭ꯔꯦ ꯍꯥꯏꯔꯤ꯫ ꯄ꯭ꯔꯣꯒ꯭ꯔꯥꯝꯁꯤꯡ ꯑꯁꯤ ꯄꯥꯡꯊꯣꯛꯄ ꯆꯠꯄꯗ ꯁꯤꯖꯤꯟꯅꯕ ꯃꯥꯁꯛ ꯑꯃꯗꯤ ꯍꯦꯟ ꯒ꯭ꯂꯣꯚꯅꯆꯤꯡꯕ ꯄꯣꯠꯂꯝ ꯀꯌꯥ ꯑꯁꯥꯁꯤꯡꯗ ꯌꯦꯟꯊꯣꯛꯈꯤ꯫ ꯂꯣꯏꯅꯅ ꯑꯁꯥꯁꯤꯡꯅ ꯀꯣꯔꯣꯅꯥ ꯚꯥꯏꯔꯁ ꯑꯁꯤꯗꯒꯤ ꯉꯥꯛꯊꯣꯛꯅꯕ ꯍꯣꯠꯅꯕꯗ ꯊꯋꯥꯏ ꯍꯛꯆꯥꯡ ꯌꯥꯎꯅ ꯃꯤꯌꯥꯝꯒꯤ ꯃꯇꯦꯡ ꯄꯥꯡꯂꯤ꯫ ꯍꯧꯖꯤꯛ ꯍꯧꯖꯤꯛ ꯀꯣꯚꯤꯗ-19 ꯄꯦꯟꯗꯦꯃꯤꯛ ꯁꯟꯗꯣꯔꯛꯄꯒ ꯃꯔꯤ ꯂꯩꯅꯅ ꯂꯧꯈꯠꯂꯤꯕ ꯈꯣꯡꯊꯥꯡ ꯑꯃꯗꯤ ꯂꯥꯏꯅꯥ ꯑꯁꯤꯒꯤ ꯃꯇꯥꯡꯗ ꯖꯦꯅꯤꯝꯁꯀꯤ ꯃꯦꯗꯤꯁꯤꯟ ꯗꯤꯄꯥꯔꯠꯃꯦꯟꯠꯀꯤ ꯍꯦꯗ ꯑꯣꯏꯅ ꯊꯧ ꯄꯨꯔꯤꯕ ꯗꯣꯛꯇꯔ ꯀꯣꯟꯖꯦꯡꯕꯝ ꯒꯅꯆꯟꯗ꯭ꯔꯅ ꯋꯥꯐꯝ ꯀꯌꯥ ꯐꯣꯡꯗꯣꯔꯛꯂꯤ꯫ ꯌꯥꯝ ꯏꯆꯝ ꯆꯝꯕ ꯃꯑꯣꯡꯗ ꯄ꯭ꯔꯖꯥ ꯁꯥꯙꯥꯔꯟ ꯇꯧꯒꯗꯕꯁꯤ ꯁꯔꯀꯥꯔꯅꯁꯨ ꯑꯩꯈꯣꯏꯒꯤ ꯔꯤꯀ꯭ꯋꯦꯁ ꯇꯧꯖꯕ ꯃꯇꯨꯡ ꯏꯟꯅ ꯌꯥꯔꯤꯈꯩ ꯌꯨꯝꯗ ꯄꯣꯊꯥꯔꯒ ꯅꯨꯡꯉꯥꯏꯅ ꯂꯩꯕ, ꯄꯣꯊꯥꯔꯒ ꯅꯨꯡꯉꯥꯏꯅ ꯂꯩꯕꯁꯤ ꯀꯥꯟꯅꯕꯅ ꯍꯛꯆꯥꯡꯒꯤ ꯏꯝꯃ꯭ꯌꯨꯅꯤꯇꯤ, ꯍꯥꯏꯗꯤ ꯏꯝꯃ꯭ꯌꯨꯅꯣꯒ꯭ꯂꯣꯕꯨꯂꯤꯟ ꯃꯇꯣꯝꯇ ꯊꯣꯛꯍꯜꯂꯦꯕ ꯏꯁꯣꯔꯅ ꯄꯤꯔꯛꯄꯗꯣ, ꯑꯗꯨ ꯑꯣꯏꯕꯤꯌꯨ꯫ ꯑꯗꯨꯒ ꯌꯥꯔꯤꯈꯩ ꯃꯄꯥꯟꯗ ꯆꯠꯊꯣꯛꯇꯕ, ꯀꯔꯤꯒꯨꯝꯕ ꯆꯠꯊꯣꯛ ꯇꯥꯔꯒꯁꯨ ꯑꯩꯈꯣꯏꯅ ꯃꯥꯁꯛ ꯅꯨꯡ ꯎꯞꯇꯅ ꯃꯌꯥꯝ ꯂꯣꯏ ꯈꯪꯕꯤꯔꯗꯨꯅꯤ꯫ ꯑꯗꯨꯅ ꯁꯤꯒꯨꯝꯕ ꯆꯦꯛꯁꯤꯟ ꯊꯧꯔꯥꯡꯁꯦ ꯂꯧꯕꯤꯔꯒ ꯏꯁꯥꯅ ꯏꯁꯥꯕꯨ ꯃꯇꯦꯡ ꯄꯥꯡꯍꯟꯕꯤꯌꯨ, ꯑꯃꯗꯤ ꯏꯁꯣꯔꯅ, ꯏꯁꯥꯅ ꯏꯁꯥꯕꯨ ꯃꯇꯦꯡ ꯄꯥꯡꯍꯟꯕ ꯃꯤꯑꯣꯏꯕꯁꯤꯡꯗꯨ ꯏꯁꯣꯔꯅꯁꯨ ꯃꯇꯦꯡ ꯄꯥꯡꯕꯤ, ꯍꯥꯏꯕꯗꯤ God helps those who help themselves. Thank you. ꯀꯛꯆꯤꯡ ꯗꯤꯁꯇ꯭ꯔꯤꯛꯀꯤ ꯑꯣꯏꯅ ꯀꯣꯔꯣꯅꯥ ꯚꯥꯏꯔꯁ ꯀꯣꯚꯤꯗ-19ꯗꯒꯤ ꯆꯦꯛꯁꯤꯟ ꯊꯧꯔꯥꯡ ꯂꯧꯈꯠꯄ ꯑꯣꯏꯅ ꯗꯤꯁꯇ꯭ꯔꯤꯛ ꯑꯁꯤꯒꯤ ꯃꯐꯝ ꯑꯍꯨꯝ, ꯈꯥ ꯃꯅꯤꯄꯨꯔ ꯀꯣꯂꯦꯖ ꯀꯛꯆꯤꯡ, JNV Umathel ꯑꯃꯗꯤ CIC staff quarter ꯁꯨꯒꯅꯨꯗ quarantine centre ꯍꯥꯡꯂꯤ꯫ ꯍꯧꯖꯤꯛ ꯍꯧꯖꯤꯛ JNV ꯎꯃꯥꯊꯦꯜꯗ ꯍꯥꯡꯂꯤꯕ ꯀ꯭ꯋꯥꯔꯟꯇꯥꯏꯟ ꯁꯦꯟꯇꯔꯗ ꯃꯅꯤꯄꯨꯔꯒꯤ ꯑꯍꯥꯟꯕ ꯑꯣꯏꯅ ꯀꯣꯔꯣꯅꯥ ꯚꯥꯏꯔꯁ ꯄꯣꯖꯤꯇꯤꯚ ꯑꯣꯏꯈꯤꯕꯤ ꯕꯤꯃꯤ ꯅꯤꯉꯣꯝꯕꯝꯒ ꯐ꯭ꯂꯥꯏꯠ ꯄꯨꯜꯂꯛꯈꯤꯕ ꯃꯤꯑꯣꯏ ꯑꯅꯤ ꯂꯩꯔꯤ꯫ ꯑꯗꯨꯒ ꯗꯤꯁꯇ꯭ꯔꯤꯛ ꯑꯁꯤꯒꯤ ꯑꯣꯏꯅ ꯃꯄꯥꯟ ꯂꯝꯗꯒꯤ ꯂꯥꯛꯄ ꯃꯤꯑꯣꯏ 391ꯅ ꯍꯣꯝ ꯀ꯭ꯋꯥꯔꯟꯇꯥꯏꯟ ꯇꯧꯗꯨꯅ ꯊꯝꯂꯤ꯫ ꯂꯣꯏꯅꯅ ꯖꯤꯕꯟ ꯍꯣꯁꯄꯤꯇꯥꯜ ꯀꯛꯆꯤꯡꯗ ꯐꯃꯨꯡ ꯅꯤꯄꯥꯜꯒꯤ ꯑꯥꯏꯁꯣꯂꯦꯁꯟ ꯔꯨꯝ ꯊꯝꯗꯨꯅ ꯆꯦꯛꯁꯤꯟ ꯊꯧꯔꯥꯡꯁꯤꯡ ꯂꯧꯈꯠꯂꯤ꯫ ꯂꯥꯏꯕꯛ ꯐꯕꯗꯒꯤ ꯍꯧꯖꯤꯛ ꯐꯥꯎꯕꯒꯤ ꯑꯣꯏꯅ ꯗꯤꯁꯇ꯭ꯔꯤꯛ ꯑꯁꯤꯗ ꯄꯣꯖꯤꯇꯤꯚ ꯑꯣꯏꯕ ꯔꯤꯖꯜ ꯑꯃꯠꯇ ꯂꯩꯇ꯭ꯔꯤ ꯍꯥꯏꯅ ꯗꯤꯁꯇ꯭ꯔꯤꯛ ꯑꯦꯗꯃꯤꯅꯤꯁꯇ꯭ꯔꯦꯁꯟ ꯀꯛꯆꯤꯡꯒꯤ ꯃꯥꯏꯀꯩꯗꯒꯤ ꯐꯣꯡꯗꯣꯔꯛꯂꯤ꯫ ꯂꯥꯏꯅꯥ ꯂꯥꯏꯑꯣꯡ ꯑꯁꯤꯗꯒꯤ ꯉꯥꯛꯊꯣꯛꯅꯕꯒꯤꯗꯃꯛ ꯁꯦꯟꯇꯔ ꯑꯃꯗꯤ ꯁ꯭ꯇꯦꯠ ꯂꯩꯉꯥꯛꯅ ꯂꯥꯎꯊꯣꯛꯈꯤꯕ ꯀꯔꯐ꯭ꯌꯨ ꯑꯃꯗꯤ ꯂꯣꯛꯗꯥꯎꯟꯅ ꯃꯔꯝ ꯑꯣꯏꯔꯒ ꯗꯤꯁꯇ꯭ꯔꯤꯛ ꯑꯁꯤꯒꯤ ꯃꯅꯨꯡꯗꯁꯨ ꯃꯤꯌꯥꯝꯅ ꯌꯨꯝꯗꯒꯤ ꯃꯄꯥꯟ ꯊꯣꯛꯅꯗ꯭ꯔꯤ꯫ ꯇꯉꯥꯏ ꯐꯗꯕ ꯐꯥꯔꯃꯥꯁꯤ ꯑꯃꯗꯤ ꯒ꯭ꯔꯣꯁꯔꯤ ꯗꯨꯀꯥꯟꯁꯤꯡ ꯑꯌꯨꯛꯀꯤ ꯃꯇꯝ ꯑꯃꯗꯤ ꯅꯨꯃꯤꯗꯥꯡ ꯋꯥꯏꯔꯝꯗ ꯉꯥꯏꯍꯥꯛ ꯉꯥꯏꯍꯥꯛ ꯊꯣꯡ ꯍꯥꯡꯗꯨꯅ ꯃꯤꯌꯥꯝꯅ ꯇꯉꯥꯏ ꯐꯗꯕ ꯍꯤꯗꯥꯛ ꯂꯥꯡꯊꯛ ꯑꯃꯗꯤ ꯑꯆꯥ ꯑꯊꯛꯀꯤ ꯄꯣꯠꯂꯝꯁꯤꯡ ꯂꯩꯅꯔꯤ꯫ ꯀꯣꯚꯤꯗ-19 ꯂꯥꯏꯆꯠ ꯑꯁꯤ ꯂꯦꯞꯇꯅ ꯁꯟꯗꯣꯔꯛꯄꯒ ꯏꯔꯣꯏꯅꯅ ꯂꯥꯏꯆꯠ ꯑꯁꯤꯗꯒꯤ ꯉꯥꯛꯊꯣꯛꯅꯕ ꯃꯤꯌꯥꯝꯅ ꯂꯝꯕꯤ ꯁꯣꯔꯣꯛꯇ ꯆꯠꯄꯒꯤ ꯆꯥꯡ ꯉꯁꯤꯁꯨ ꯍꯟꯊꯈꯤ꯫ ꯋꯥꯕꯒꯥꯏ ꯂꯝꯈꯥꯏ ꯕꯖꯥꯔꯗꯁꯨ ꯑꯦꯁꯦꯟꯁꯤꯌꯦꯜ ꯁꯔꯚꯤꯁ ꯅꯠꯇꯅ ꯗꯨꯀꯥꯟꯁꯤꯡ ꯊꯣꯡ ꯍꯥꯡꯅꯈꯤꯗꯦ, ꯃꯤ ꯆꯠꯅꯈꯤꯗꯦ꯫ ꯊꯥꯡꯃꯩꯕꯟ ꯌꯨꯠ ꯑꯣꯔꯒꯅꯥꯏꯖꯦꯁꯟꯅ ꯁꯤꯟꯗꯨꯅ ꯅꯣꯔꯠ ꯏꯁꯇ ꯀꯣꯚꯤꯗ-19 ꯄꯣꯖꯤꯇꯤꯚ ꯀꯦꯁ ꯔꯤꯄꯣꯔꯠ ꯇꯧꯈꯤꯕ ꯃꯐꯝ ꯊꯥꯡꯃꯩꯕꯟ ꯂꯧꯔꯨꯡ ꯄꯨꯔꯦꯜ ꯂꯩꯀꯥꯏꯗ ꯊꯛꯅꯕ ꯏꯁꯤꯡ ꯌꯦꯟꯊꯣꯛꯈ꯭ꯔꯦ꯫ ꯊꯧꯅꯥ ꯐꯔꯕ ꯊꯥꯡꯃꯩꯕꯟ ꯌꯨꯠ ꯑꯣꯔꯒꯅꯥꯏꯖꯦꯁꯟꯒꯤ ꯚꯣꯂꯨꯟꯇꯤꯌꯔꯁꯤꯡꯅ ꯂꯥꯛꯄꯤꯗꯨꯅ ꯏꯁꯤꯡ ꯌꯦꯟꯊꯣꯛꯄꯤꯕꯕꯨ ꯂꯧꯔꯨꯡ ꯄꯨꯔꯦꯜ ꯂꯩꯀꯥꯏ ꯃꯤꯌꯥꯝꯅ ꯊꯥꯒꯠꯄ ꯑꯃꯗꯤ ꯅꯨꯡꯉꯥꯏꯕ ꯐꯣꯡꯗꯣꯔꯛꯂꯤ꯫ ꯅꯤꯡꯁꯤꯡꯕ ꯌꯥꯏ, ꯍꯧꯖꯤꯛ ꯀꯣꯔꯣꯅꯥ ꯚꯥꯏꯔꯁꯅ ꯃꯔꯝ ꯑꯣꯏꯗꯨꯅ ꯇꯣꯇꯦꯜ ꯂꯣꯛꯗꯥꯎꯟ ꯇꯧꯔꯤꯕꯅꯤ꯫ ꯊꯧꯕꯥꯜ ꯄꯨꯂꯤꯁ ꯁ꯭ꯇꯦꯁꯟꯗ ꯄꯣꯁꯇꯤꯡ ꯇꯥꯕ ꯑꯦꯁꯤꯁꯇꯦꯟꯠ ꯁꯕ ꯏꯟꯁꯄꯦꯛꯇꯔ W Suresh ꯈꯨꯗꯛꯇꯒꯤ ꯁꯁꯄꯦꯟ ꯇꯧꯔꯦ ꯍꯥꯏꯔꯤ꯫ ꯃꯍꯥꯛꯅ ꯉꯁꯤ ꯃꯥꯔꯆꯀꯤ ꯇꯥꯡ 26ꯇ ꯌꯥꯏꯔꯤꯄꯣꯛ ꯂꯝꯈꯥꯏꯗ ꯆꯠꯊꯈꯤꯕ ꯃꯊꯣꯡ ꯍꯨꯛꯇꯕ ꯊꯧꯑꯣꯡꯒꯤ ꯃꯥꯌꯣꯛꯇ ꯊꯧꯕꯥꯜ ꯗꯤꯁꯇ꯭ꯔꯤꯛ ꯄꯨꯂꯤꯁꯀꯤ SP doctor S Ibomcha MPSꯅ ꯃꯉꯣꯟꯗ ꯄꯤꯔꯤꯕ ꯄꯋꯥꯔꯒꯤ Section 7 of Police Act 1861, read with Rules number 66 of AP Manual Part 3ꯒꯤ ꯃꯈꯥꯗ ꯃꯍꯥꯛꯄꯨ ꯁꯁꯄꯦꯟ ꯇꯧꯈꯤꯕꯅꯤ꯫ ꯃꯍꯥꯛꯅ ꯁꯁꯄꯦꯟ ꯇꯧꯔꯤꯉꯩꯗ ꯃꯍꯥꯛꯀꯤ ꯗꯤꯁꯇ꯭ꯔꯤꯛ ꯍꯦꯗꯀ꯭ꯋꯥꯔꯇꯔ ꯊꯧꯕꯥꯜꯗ ꯑꯣꯏꯒꯅꯤ꯫ ꯃꯇꯝ ꯑꯁꯤꯗ ꯃꯍꯥꯛ ꯍꯦꯗꯀ꯭ꯋꯥꯔꯇꯔ ꯑꯁꯤꯗ ꯂꯩꯒꯗꯕꯅꯤ꯫ SP ꯊꯧꯕꯥꯜꯒꯤ ꯑꯌꯥꯕ ꯌꯥꯎꯗꯅ ꯍꯦꯗꯀ꯭ꯋꯥꯔꯇꯔ ꯑꯁꯤ ꯊꯥꯗꯣꯛꯄ ꯌꯥꯔꯣꯏ ꯍꯥꯏꯅ SP Thoubal doctor S ꯏꯕꯣꯝꯆꯥꯒꯤ ꯑꯣꯔꯗꯔ ꯑꯃꯅ ꯐꯣꯡꯗꯣꯔꯛꯂꯤ꯫ Thoubal Multipurpose Project Neglected Area Agricultural Development Organisation, ꯇꯝꯄꯥꯅꯥꯗꯣꯒꯤ secretary T ꯗꯔꯥꯅ ꯍꯥꯏ, ꯁꯦꯟꯇ꯭ꯔꯦꯜ ꯒꯚꯔꯟꯃꯦꯟꯠ ꯑꯃꯗꯤ ꯁ꯭ꯇꯦꯠ ꯒꯚꯔꯟꯃꯦꯟꯠꯅ ꯇꯝꯊꯤꯔꯕ ꯀꯣꯚꯤꯗ-19ꯒꯤ ꯂꯥꯏꯅꯥ ꯉꯥꯛꯊꯣꯛꯅꯕ ꯅꯨꯃꯤꯠ 21ꯒꯤ ꯂꯣꯛꯗꯥꯎꯟꯒꯤ ꯈꯣꯡꯊꯥꯡ ꯑꯃꯗꯤ ꯑꯦꯄ꯭ꯔꯤꯜ ꯊꯥꯒꯤ ꯆꯦꯡ ꯂꯦꯝꯅ ꯌꯦꯟꯕꯤꯒꯅꯤ ꯍꯥꯏꯅ ꯂꯧꯔꯤꯕ ꯋꯥꯔꯦꯞ ꯑꯁꯤꯕꯨ ꯑꯄꯦꯟꯕ ꯐꯣꯡꯗꯣꯛꯆꯔꯤ꯫ ꯃꯃꯥꯡ ꯆꯍꯤ 2019ꯗ ꯏꯀꯪ ꯊꯣꯛꯇꯨꯅ ꯈ꯭ꯋꯥꯏꯗꯒꯤ ꯍꯦꯟꯅ ꯈꯨꯗꯣꯡꯊꯤꯕ ꯅꯪꯗꯨꯅ ꯐꯧ ꯃꯔꯨ ꯑꯃꯠꯇ ꯂꯣꯛꯈꯤꯗ꯭ꯔꯕ ꯂꯝꯂꯥꯏ ꯃꯥꯏꯀꯩ ꯁꯑꯣꯝꯕꯨꯡ ꯕ꯭ꯂꯣꯛꯀꯤ ꯃꯤꯌꯥꯝꯒꯤ ꯃꯔꯨꯑꯣꯏꯕ ꯑꯋꯥꯕꯁꯤ ꯆꯥꯅꯕ ꯆꯤꯟꯖꯥꯛꯅꯤ꯫ ꯑꯌꯥꯝꯕ ꯏꯃꯨꯡꯁꯤꯡꯅ ꯅꯣꯡꯃꯒꯤ ꯑꯐꯪ ꯑꯐꯪꯕ ꯃꯤꯒꯤ ꯊꯕꯛ ꯁꯨꯗꯨꯅ ꯆꯔꯥ ꯑꯅꯤ ꯁꯨꯅ ꯆꯥꯕ ꯐꯪꯗ꯭ꯔꯤꯕ ꯃꯇꯝ ꯑꯁꯤꯗ ꯍꯧꯖꯤꯛ ꯒꯚꯔꯟꯃꯦꯟꯠꯀꯤ ꯂꯣꯛꯗꯥꯎꯟ ꯅꯨꯃꯤꯠ 21ꯅꯤ ꯉꯥꯛꯅꯕ ꯍꯣꯠꯅꯕꯗ ꯆꯥꯅꯤꯡꯉꯥꯏ ꯂꯩꯇꯕꯒꯤ ꯑꯋꯥꯕ ꯄꯥꯛ ꯁꯟꯅ ꯌꯨꯝꯊꯣꯡ ꯈꯨꯗꯤꯡꯗ ꯊꯦꯡꯅꯔꯤ ꯍꯥꯏꯅ ꯉꯁꯤ ꯇꯝꯄꯥꯅꯥꯗꯣꯒꯤ ꯂꯝꯂꯥꯏꯗ ꯂꯩꯕ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯇꯤ ꯗꯔꯥꯅ ꯐꯣꯡꯗꯣꯛꯈꯤꯕꯅꯤ꯫ ꯃꯍꯥꯛꯅ ꯃꯈꯥ ꯇꯥꯈꯤꯕꯗ, ꯁꯦꯟꯇ꯭ꯔꯦꯜ ꯒꯚꯔꯟꯃꯦꯟꯠ ꯑꯃꯗꯤ ꯁ꯭ꯇꯦꯠ ꯒꯚꯔꯟꯃꯦꯟꯠꯅ ꯇꯝꯊꯤꯔꯕ ꯀꯣꯚꯤꯗ-19ꯒꯤ ꯂꯥꯏꯅꯥ ꯑꯁꯤ ꯉꯥꯛꯊꯣꯛꯅꯕ ꯅꯨꯃꯤꯠ 21ꯅꯤꯒꯤ ꯂꯣꯛꯗꯥꯎꯟꯒꯤ ꯈꯣꯡꯊꯥꯡ ꯑꯁꯤꯗ ꯁ꯭ꯇꯦꯠ ꯒꯚꯔꯟꯃꯦꯟꯠꯀꯤ ꯑꯦꯄ꯭ꯔꯤꯜ ꯊꯥꯒꯤ PDSꯀꯤ ꯆꯦꯡ ꯂꯦꯝꯅ ꯃꯤꯌꯥꯝꯗ ꯄꯤꯕꯤꯒꯅꯤ ꯍꯥꯏꯅ ꯇꯧꯔꯤꯕ ꯊꯧꯔꯥꯡ ꯑꯁꯤ ꯌꯥꯝꯅ ꯃꯇꯤꯛ ꯆꯥꯃꯟꯗꯦ꯫ ꯂꯣꯛꯗꯥꯎꯟꯒꯤ ꯃꯇꯝ ꯑꯁꯤꯗ ꯆꯥꯅꯕ ꯐꯪꯂꯛꯇꯕꯗꯒꯤ ꯂꯥꯏꯅꯥꯅ ꯁꯤꯕꯁꯨ ꯁꯤꯕ, ꯆꯥꯗꯗꯨꯅ ꯁꯤꯕꯁꯨ ꯁꯤꯕ ꯍꯥꯏꯗꯨꯅ ꯍꯤꯡꯅꯕꯒꯤꯗꯃꯛꯇ ꯌꯨꯝꯗꯒꯤ ꯃꯄꯥꯟ ꯊꯣꯔꯛꯂꯕꯗꯤ ꯒꯚꯔꯟꯃꯦꯟꯠꯀꯤ ꯐꯖꯈ꯭ꯔꯕ ꯂꯥꯏꯅꯥ ꯑꯁꯤ ꯊꯦꯡꯅꯅꯕꯒꯤ ꯈꯣꯡꯊꯥꯡ ꯑꯁꯤ ꯀꯥꯏꯒꯗ꯭ꯔꯥ ꯍꯥꯏꯅ ꯆꯤꯡꯅꯩ꯫ ꯃꯔꯝ ꯑꯗꯨꯅ ꯇꯝꯊꯤꯔꯕ ꯂꯥꯏꯅꯥ ꯀꯣꯚꯤꯗ-19 ꯑꯁꯤꯕꯨ ꯊꯦꯡꯅꯅꯕ ꯁꯦꯟꯇ꯭ꯔꯦꯜ ꯒꯚꯔꯟꯃꯦꯟꯠ ꯑꯃꯗꯤ ꯁ꯭ꯇꯦꯠ ꯒꯚꯔꯟꯃꯦꯟꯠꯅ ꯄꯥꯏꯈꯠꯂꯤꯕ ꯂꯣꯛꯗꯥꯎꯟꯒꯤ ꯈꯣꯡꯊꯥꯡ ꯃꯥꯏ ꯄꯥꯛꯅꯕ ꯑꯊꯤꯡꯕ ꯊꯝꯂꯤꯉꯩ ꯃꯅꯨꯡꯗ ꯇꯉꯥꯏ ꯐꯗꯅ ꯆꯪꯕ ꯆꯥꯅꯕ ꯆꯤꯟꯖꯥꯛ ꯑꯁꯤ ꯀꯣꯟꯅꯅꯕ ꯂꯦꯝꯅ ꯃꯤꯌꯥꯝꯗ ꯐꯪꯍꯟꯕꯤꯌꯨ ꯍꯥꯏꯅꯁꯨ ꯇꯤ ꯗꯥꯔꯥꯅ ꯐꯣꯡꯗꯣꯔꯛꯂꯤ꯫ ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯉꯁꯤ ꯀꯣꯚꯤꯗ-19 ꯂꯥꯏꯆꯠ ꯑꯁꯤ ꯁꯟꯗꯣꯔꯛꯄꯅ ꯃꯔꯝ ꯑꯣꯏꯗꯨꯅ ꯁꯦꯜ ꯊꯨꯝ ꯈꯨꯗꯣꯡꯆꯥꯗꯕ ꯃꯥꯌꯣꯛꯅꯔꯤꯕ ꯖꯥꯇꯤ ꯑꯁꯤ ꯂꯥꯏꯔ ꯑꯅꯪꯁꯤꯡꯒꯤ ꯁꯦꯜ ꯊꯨꯝꯒꯤ ꯑꯋꯥꯕ ꯃꯦꯟꯈꯠꯅꯕ ꯂꯨꯄꯥ ꯀ꯭ꯔꯣꯔ 1,70,000ꯒꯤ ꯄꯦꯀꯦꯖ ꯑꯃ ꯂꯥꯎꯊꯣꯛꯈ꯭ꯔꯦ꯫ ꯔꯤꯂꯤꯐ ꯄꯦꯀꯦꯖ ꯂꯥꯎꯊꯣꯛꯄꯒ ꯃꯔꯤ ꯂꯩꯅꯅ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯍꯥꯏꯈꯤꯕꯗ, ꯏꯀꯣꯅꯣꯃꯤꯛ ꯔꯤꯂꯤꯐ ꯄꯦꯀꯦꯖ ꯑꯁꯤ ꯃꯥꯏꯒ꯭ꯔꯦꯟꯠ ꯂꯦꯕꯔꯁꯤꯡ ꯑꯃꯁꯨꯡ ꯅꯣꯡꯃꯒꯤ ꯁꯨ ꯅꯣꯝꯗꯨꯅ ꯍꯤꯡꯖꯕ ꯃꯤꯑꯣꯏꯁꯤꯡꯗ ꯐꯣꯀꯁ ꯇꯧꯒꯅꯤ꯫ ꯄꯦꯀꯦꯖ ꯑꯁꯤ ꯑꯔꯕꯥꯟ ꯑꯃꯁꯨꯡ ꯔꯨꯔꯦꯜ ꯑꯦꯔꯤꯌꯥꯗ ꯂꯩꯕ ꯃꯥꯏꯒ꯭ꯔꯦꯟꯠ ꯋꯥꯔꯀꯔꯁꯤꯡ ꯑꯃꯁꯨꯡ ꯂꯥꯏꯔꯕꯁꯤꯡꯒꯤ ꯈꯨꯗꯛꯇ ꯃꯇꯦꯡ ꯄꯤꯅꯅꯕ ꯊꯧꯔꯥꯡ ꯇꯧꯔꯦ ꯍꯥꯏꯈꯤ꯫ ꯃꯤꯅꯤꯁꯇꯔꯅ ꯃꯈꯥ ꯇꯥꯗꯨꯅ ꯍꯥꯏꯈꯤꯕꯗ, ꯔꯤꯂꯤꯐ ꯄꯦꯀꯦꯖꯀꯤ ꯁꯔꯨꯛ ꯑꯃ ꯑꯣꯏꯔꯤꯕ ꯄ꯭ꯔꯙꯥꯟ ꯃꯟꯇ꯭ꯔꯤ ꯒꯔꯤꯕ ꯀꯜꯌꯥꯟ ꯌꯣꯖꯅꯥꯅꯁꯨ ꯂꯥꯏꯔꯕ ꯃꯤꯑꯣꯏ ꯀ꯭ꯔꯣꯔ 80 ꯀꯚꯔ ꯇꯧꯒꯅꯤ꯫ ꯍꯦꯜꯊ ꯀꯦꯌꯔ ꯋꯥꯔꯀꯔꯁꯤꯡ, ꯁꯐꯥꯏ ꯀꯔꯃꯆꯥꯔꯤꯁꯤꯡ, ꯋꯥꯔꯗ ꯕꯣꯏꯁꯤꯡ, ꯅꯔꯁꯁꯤꯡ, ꯄꯦꯔꯥꯃꯦꯗꯤꯀꯦꯜꯁꯤꯡ, ꯇꯦꯛꯅꯤꯁꯤꯌꯟꯁꯤꯡ, ꯗꯣꯛꯇꯔꯁꯤꯡ ꯑꯃꯗꯤ ꯑꯇꯣꯞꯄ ꯍꯦꯜꯊꯀ ꯃꯔꯤ ꯂꯩꯅꯕ ꯊꯕꯛ ꯇꯧꯔꯤꯕꯁꯤꯡꯒꯤ ꯂꯨꯄꯥ ꯂꯥꯈ 50ꯒꯤ ꯏꯟꯁꯨꯔꯦꯟꯁ ꯑꯃꯁꯨ ꯂꯥꯎꯊꯣꯛꯈ꯭ꯔꯦ꯫ ꯀꯣꯚꯤꯗ-19 ꯑꯅꯥꯕꯁꯤꯡ ꯂꯥꯌꯦꯡꯂꯤꯕ ꯍꯦꯜꯊ ꯄ꯭ꯔꯣꯐꯦꯁꯅꯦꯜꯁꯤꯡꯅ ꯈꯨꯗꯣꯡꯊꯤꯕ ꯃꯥꯌꯣꯛꯅꯕꯗ ꯏꯟꯁꯨꯔꯦꯟꯁ ꯑꯁꯤꯅ ꯀꯚꯔ ꯇꯧꯒꯅꯤ ꯍꯥꯏꯅꯁꯨ ꯒꯚꯔꯟꯃꯦꯟꯠꯀꯤ ꯄ꯭ꯔꯦꯁ ꯔꯤꯂꯤꯖ ꯑꯃꯅ ꯍꯥꯏꯔꯤ꯫ ꯃꯥꯂꯦꯝꯒꯤ ꯑꯣꯏꯅ ꯀꯣꯔꯣꯅꯥ ꯚꯥꯏꯔꯁꯅ ꯃꯤꯑꯣꯏ 21,000ꯒꯤ ꯃꯊꯛꯇ ꯁꯤꯍꯟꯈ꯭ꯔꯕꯒꯤ ꯃꯅꯨꯡꯗ ꯏꯇꯥꯂꯤ ꯈꯛꯇꯗ ꯃꯤꯑꯣꯏ 7,500 ꯁꯤꯈ꯭ꯔꯦ꯫ ꯁ꯭ꯄꯦꯟꯗꯁꯨ ꯃꯤꯑꯣꯏ 3,600ꯀꯤ ꯃꯊꯛꯇ ꯂꯥꯏꯆꯠ ꯑꯁꯤꯅ ꯁꯤꯗꯨꯅ ꯆꯥꯏꯅꯥꯗꯒꯤ ꯍꯦꯟꯈ꯭ꯔꯦ꯫ ꯌꯨꯅꯥꯏꯇꯦꯗ ꯁ꯭ꯇꯦꯠꯁꯇꯁꯨ ꯃꯤꯑꯣꯏ 60,000 ꯂꯥꯏꯆꯠ ꯑꯁꯤꯅ ꯅꯥꯍꯟꯕꯇ ꯅꯠꯇꯅ ꯃꯤꯑꯣꯏ 900ꯒꯤ ꯃꯊꯛꯇꯁꯨ ꯁꯤꯈ꯭ꯔꯦ꯫ ꯏꯟꯗꯤꯌꯥꯗꯁꯨ ꯀꯣꯔꯣꯅꯥ ꯚꯥꯏꯔꯁꯀꯤ ꯀꯦꯁ ꯃꯤꯑꯣꯏ 600 ꯍꯦꯟꯈ꯭ꯔꯦ ꯑꯃꯗꯤ ꯃꯤꯑꯣꯏ 12 ꯁꯤꯈ꯭ꯔꯦ꯫ ꯉꯔꯥꯡ ꯌꯨꯝꯁꯀꯩꯁ ꯅꯨꯃꯤꯠ ꯈꯛꯇꯗ ꯏꯟꯗꯤꯌꯥꯗ ꯑꯅꯧꯕ ꯀꯣꯔꯣꯅꯥ ꯚꯥꯏꯔꯁ ꯀꯦꯁ 100ꯒꯤ ꯃꯊꯛꯇ ꯔꯦꯀꯣꯔꯗ ꯇꯧꯈꯤ ꯑꯃꯗꯤ ꯃꯤꯑꯣꯏ ꯑꯍꯨꯝ ꯁꯤꯈꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯥꯏꯑꯣꯡ ꯑꯁꯤ ꯉꯥꯛꯊꯣꯛꯅꯕ ꯅꯨꯃꯤꯠ 21ꯅꯤ ꯂꯣꯛꯗꯥꯎꯟ ꯍꯧꯈꯤꯕ ꯂꯩꯕꯥꯛꯄꯣꯛꯄ ꯅꯨꯃꯤꯠꯇ ꯂꯥꯎꯊꯣꯛꯇꯨꯅ ꯃꯤꯌꯥꯝ ꯌꯨꯝ ꯌꯨꯝꯗꯒꯤ ꯍꯦꯟꯗꯣꯛꯇꯅ ꯂꯩꯅꯕ ꯑꯃꯗꯤ ꯗꯔꯀꯥꯔ ꯑꯣꯏꯕꯁꯤꯡ ꯃꯤꯌꯥꯝꯗ ꯐꯪꯍꯟꯅꯕ ꯊꯕꯛ ꯊꯧꯔꯝꯁꯤꯡ ꯄꯥꯏꯈꯠꯂꯦ ꯍꯥꯏꯈ꯭ꯔꯕꯅꯤ꯫ ꯑꯃꯔꯣꯝꯗ, ꯑꯦꯄ꯭ꯔꯤꯜ 14 ꯐꯥꯎꯕ ꯆꯠꯊꯒꯗꯕ ꯂꯣꯛꯗꯥꯎꯟ ꯑꯁꯤꯒ ꯃꯔꯤ ꯂꯩꯅꯅ ꯗꯦꯜꯂꯤ ꯃꯦꯇ꯭ꯔꯣ ꯁꯥꯔꯚꯤꯁ ꯑꯦꯄ꯭ꯔꯤꯜ 14 ꯐꯥꯎꯕ ꯊꯤꯡꯖꯤꯟꯅꯕ ꯂꯥꯎꯊꯣꯛꯈ꯭ꯔꯦ꯫ ꯄꯥꯀꯤꯁꯇꯥꯟꯗ ꯀꯣꯔꯣꯅꯥ ꯚꯥꯏꯔꯁ ꯄꯦꯟꯗꯦꯃꯤꯛ ꯊꯦꯡꯅꯅꯕ ꯃꯦꯗꯤꯀꯦꯜ ꯁꯄ꯭ꯂꯥꯏ ꯇꯧꯕ ꯌꯥꯅꯅꯕ ꯆꯩꯅꯥꯒ ꯄꯥꯀꯤꯁꯇꯥꯟꯒ ꯂꯣꯟꯅꯕ ꯕꯣꯔꯗꯔ ꯍꯥꯡꯗꯣꯛꯅꯕ ꯆꯩꯅꯥꯅ ꯍꯥꯏꯈ꯭ꯔꯦ ꯍꯥꯏꯅ ꯄꯥꯎꯒꯤ ꯁꯣꯔꯁ ꯑꯃꯅ ꯍꯥꯏꯔꯤ꯫ ꯀꯣꯚꯤꯗ-19 ꯃꯥꯂꯦꯝ ꯁꯤꯟꯕ ꯊꯨꯡꯅ ꯁꯟꯗꯣꯔꯛꯄꯅ ꯃꯔꯝ ꯑꯣꯏꯔꯒ ꯂꯩꯕꯥꯛ ꯑꯅꯤꯒꯤ ꯂꯣꯟꯅꯕ ꯕꯣꯔꯗꯔ ꯃꯇꯝ ꯀꯛꯇꯅ ꯊꯤꯡꯖꯤꯟꯈ꯭ꯔꯕꯅꯤ꯫ ꯆꯥꯏꯅꯤꯁ ꯑꯦꯝꯕꯦꯁꯤꯒꯤ ꯃꯤꯅꯤꯁꯇ꯭ꯔꯤ ꯑꯣꯐ ꯐꯣꯔꯦꯟ ꯑꯦꯐꯤꯌꯔꯁꯅ ꯊꯥꯔꯛꯄ ꯆꯤꯊꯤ ꯑꯃꯗ ꯖꯤꯟꯖꯤꯌꯥꯡ ꯎꯒꯦꯎꯔ ꯑꯣꯇꯣꯅꯣꯃꯁ ꯔꯤꯖꯟ ꯆꯩꯅꯥꯒꯤ ꯒꯚꯔꯅꯔꯅ ꯃꯦꯗꯤꯀꯦꯜ ꯃꯦꯇꯔꯤꯌꯦꯜꯁꯤꯡ ꯗꯣꯅꯦꯠ ꯇꯧꯅꯤꯡꯕꯒꯤ ꯑꯄꯥꯝꯕ ꯐꯣꯡꯗꯣꯛꯈ꯭ꯔꯦ ꯍꯥꯏꯔꯤ꯫ ꯑꯃꯔꯣꯝꯗ, ꯄꯥꯀꯤꯁꯇꯥꯟꯒꯤ ꯄ꯭ꯔꯁꯤꯗꯦꯟꯠ ꯗꯣꯛꯇꯔ ꯑꯥꯔꯤꯐ ꯑꯜꯕꯤꯅ ꯇꯣꯞ ꯒ꯭ꯂꯣꯕꯦꯜ ꯏꯁꯂꯥꯃꯤꯛ ꯕꯣꯗꯤꯗ ꯍꯥꯏꯖꯕꯗꯒꯤ ꯐꯇ꯭ꯋꯥ ꯙꯔꯃꯒ ꯃꯔꯤ ꯂꯩꯅꯕ ꯑꯣꯔꯗꯔ ꯑꯃ ꯏꯁꯨ ꯇꯧꯈ꯭ꯔꯦ꯫ ꯐꯇ꯭ꯋꯥ ꯑꯁꯤꯅ ꯙꯔꯃꯒꯤ ꯂꯥꯏꯅꯤꯡ ꯂꯥꯏꯁꯣꯟ ꯐ꯭ꯔꯥꯏꯗꯦ ꯄ꯭ꯔꯦꯌꯔ ꯁꯁꯄꯦꯟ ꯇꯧꯔꯒꯅꯤ ꯍꯥꯏꯈꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛꯀ ꯍꯟꯅ ꯊꯝꯖꯔꯤ꯫ ꯐꯣꯔꯦꯁ ꯃꯤꯅꯤꯁꯇꯔ ꯇꯤ ꯑꯥꯏ ꯁ꯭ꯌꯥꯝꯀꯨꯃꯥꯔ MLA ꯐꯝꯗꯒꯤ ꯔꯤꯖꯥꯏꯟ ꯇꯧꯕꯒꯤ ꯆꯦꯔꯣꯜ ꯁ꯭ꯄꯤꯀꯔꯗ ꯄꯤꯁꯤꯟꯈ꯭ꯔꯦ꯫ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯃꯤꯌꯥꯝꯗ ꯀꯣꯚꯤꯗ-19 ꯊꯦꯡꯅꯅꯕ ꯑꯃꯗꯤ ꯂꯥꯏꯆꯠꯁꯦ ꯉꯥꯛꯊꯣꯛꯅꯕ ꯂꯩꯉꯥꯛꯅ ꯂꯧꯈꯠꯂꯛꯂꯤꯕ ꯊꯕꯛ ꯊꯧꯔꯝꯁꯤꯡꯒꯤ ꯃꯇꯥꯡꯗ ꯋꯥꯐꯝ ꯀꯌꯥ ꯐꯣꯡꯗꯣꯛꯈ꯭ꯔꯦ꯫ ꯅꯨꯃꯤꯠ 21ꯅꯤꯒꯤ ꯇꯣꯇꯦꯜ ꯂꯣꯛꯗꯥꯎꯟ ꯆꯠꯊꯔꯤꯕ ꯑꯁꯤꯗ ꯀꯛꯆꯤꯡꯒꯤ ꯄ꯭ꯔꯖꯥꯁꯤꯡꯅ ꯋꯥꯐꯝ ꯀꯌꯥ ꯐꯣꯡꯗꯣꯛꯅꯔꯛꯂꯤ꯫ ꯂꯣꯏꯅꯅ ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯂꯨꯄꯥ ꯀ꯭ꯔꯣꯔ 1,70,000ꯒꯤ ꯔꯤꯂꯤꯐ ꯄꯦꯀꯦꯖ ꯂꯥꯎꯊꯣꯛꯈ꯭ꯔꯦ꯫ ꯉꯁꯤꯒꯤꯗꯤ ꯄꯥꯎꯗꯝ ꯄꯤꯖꯕ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯈꯨꯔꯨꯝꯖꯔꯤ꯫